ꯐ꯭ꯔꯦꯟꯁ, ꯃꯌꯥꯝꯒꯤꯗꯃꯛꯇ ꯑꯩ ꯍꯜꯂꯛ ꯑꯅꯧꯕ ꯚꯤꯗꯤꯑꯣ ꯑꯃ ꯄꯨꯔꯒ ꯂꯥꯛꯆꯔꯤ꯫ ꯉꯁꯤꯒꯤ ꯚꯤꯗꯤꯑꯣꯁꯤꯗ ꯑꯩꯈꯣꯏꯅ ꯈꯪꯃꯤꯟꯅꯒꯗꯕꯁꯤ ꯌꯥꯝꯅ ꯌꯥꯝꯅ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯏꯟꯐꯣꯔꯃꯦꯁꯟ ꯑꯩ ꯈꯔ ꯁꯤꯌꯔ ꯇꯧꯖꯒꯦ ꯃꯌꯥꯝꯗ꯫ ꯁꯤ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯅꯤ꯫ ꯑꯗꯨ ꯀꯩ ꯃꯇꯥꯡꯗꯅꯣ ꯍꯥꯏꯕ ꯃꯇꯝꯗ ꯑꯩꯈꯣꯏꯒꯤ ꯐꯣꯟꯄꯦ, ꯒꯨꯒꯜ ꯄꯦ, ꯑꯗꯒꯤ ꯄꯦꯇꯤꯑꯦꯝ, ꯃꯔꯨꯑꯣꯏꯅ ꯑꯩꯈꯣꯏ ꯖꯤꯄꯦꯁꯤ ꯃꯌꯥꯝꯁꯤ, ꯒꯨꯒꯜ ꯄꯦꯁꯤꯒꯤ ꯑꯩꯈꯣꯏꯒꯤ ꯇ꯭ꯔꯥꯟꯖꯦꯛꯁꯟ ꯍꯤꯁꯇ꯭ꯔꯤꯁꯤ ꯑꯩꯈꯣꯏꯅ ꯀꯅꯥꯒꯨꯝꯕ ꯃꯤꯁꯛ ꯑꯃꯒ ꯊꯥꯅꯕ, ꯑꯦꯅꯤ ꯃꯤꯁꯛ ꯑꯃꯒ ꯊꯥꯅꯕ ꯍꯤꯁꯇ꯭ꯔꯤꯁꯤ ꯀꯩꯒꯨꯝꯕ ꯑꯩꯈꯣꯏꯅ ꯔꯤꯃꯨꯚ ꯇꯧꯅꯤꯡꯕ, ꯗꯤꯂꯤꯠ ꯇꯧꯅꯤꯡꯕ ꯇꯥꯔꯒꯗꯤ ꯀꯃꯥꯏꯅ ꯗꯤꯂꯤꯠ ꯇꯧꯒꯅꯤ ꯍꯥꯏꯕꯗꯨꯅꯤ ꯉꯁꯤꯒꯤ ꯚꯤꯗꯤꯑꯣꯁꯤꯗ ꯑꯩꯅ ꯈꯪꯍꯟꯖꯒꯗꯣꯏꯁꯤ꯫ ꯑꯗꯨꯒ ꯑꯇꯩ ꯑꯇꯩ ꯀꯩꯒꯨꯝꯕ ꯁꯣꯔꯠꯀꯠ ꯈꯔ ꯑꯩꯈꯣꯏꯒꯤ ꯄꯦꯃꯦꯟ ꯇꯧꯕꯒꯤ UPIꯒꯤ ꯑꯗꯨꯁꯨ ꯑꯩ ꯃꯌꯥꯝꯗ ꯁꯤꯌꯔ ꯇꯧꯖꯒꯦ꯫ ꯃꯔꯨꯑꯣꯏꯅ ꯑꯩꯈꯣꯏ ꯒꯨꯒꯜ ꯄꯦꯒꯤ ꯇ꯭ꯔꯥꯟꯖꯦꯛꯁꯟ ꯍꯤꯁꯇ꯭ꯔꯤꯁꯤ ꯀꯃꯥꯏꯅ ꯗꯤꯂꯤꯠ ꯇꯧꯒꯅꯤ ꯍꯥꯏꯕꯗꯨ ꯃꯌꯥꯝꯗ ꯈꯪꯍꯟꯖꯒꯦ꯫ ꯀꯅꯥꯒꯨꯝꯕ ꯑꯩꯈꯣꯏꯒꯤ ꯏꯆꯤꯟ ꯏꯅꯥꯎ ꯑꯃꯁꯨ ꯍꯪꯕꯤꯔꯛꯑꯝꯕꯅꯤ, ꯒꯨꯒꯜ ꯄꯦꯒꯤ ꯍꯤꯁꯇ꯭ꯔꯤꯁꯤ ꯀꯃꯥꯏꯅ ꯗꯤꯂꯤꯠ ꯇꯧꯒꯅꯤ ꯍꯥꯏꯕꯗꯣ꯫ ꯑꯗꯨꯗꯤ ꯃꯌꯥꯝ ꯃꯥꯡꯍꯟꯗꯕꯤꯗ ꯉꯁꯤꯒꯤ ꯚꯤꯗꯤꯑꯣꯁꯤ ꯍꯧꯔꯁꯤ꯫ ꯍꯧꯗ꯭ꯔꯤꯉꯩ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯅ ꯑꯍꯥꯟꯕꯃꯛꯇ ꯁꯣꯁꯤꯌꯦꯜ ꯑꯦꯞ ꯅꯣꯂꯦꯖ ꯍꯥꯏꯕ ꯆꯦꯅꯦꯜꯁꯤꯕꯨ ꯍꯧꯖꯤꯛꯐꯥꯎ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟ ꯑꯃ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯔꯛꯄ ꯃꯇꯝꯗ ꯅꯣꯇꯤꯐꯤꯀꯦꯁꯟ ꯈꯨꯗꯛꯇ ꯐꯪꯅꯉꯥꯏꯗꯃꯛꯇ ꯃꯌꯥꯝ꯫ ꯑꯗꯨꯗꯤ ꯃꯌꯥꯝ ꯉꯁꯤꯒꯤ ꯚꯤꯗꯤꯑꯣꯁꯦ ꯍꯧꯔꯁꯤꯅꯤꯀꯣ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯏꯁꯥ ꯏꯁꯥꯒꯤ ꯐꯣꯟꯒꯤ ꯑꯩꯈꯣꯏꯒꯤ ꯖꯤꯄꯦ, ꯒꯨꯒꯜ ꯄꯦꯁꯦ ꯑꯣꯄꯟ ꯇꯧꯕꯤꯔꯣ꯫ ꯑꯍꯥꯟꯕꯃꯛꯇ ꯊꯤꯕꯤꯔꯣ, ꯀꯔꯥꯏ ꯀꯔꯥꯏ ꯒꯨꯒꯜ ꯄꯦꯁꯤ ꯁꯤ ꯂꯩꯔꯒ ꯃꯌꯥꯝ꯫ ꯑꯗꯨ ꯁꯤ ꯑꯩ ꯑꯣꯄꯟ ꯇꯧꯔꯒꯦ꯫ ꯑꯣꯄꯟ ꯇꯧꯔ ꯃꯇꯨꯡꯗ ꯃꯥꯏ ꯏꯟꯇꯔꯐꯦꯁꯁꯤ ꯃꯌꯥꯝ ꯁꯨꯝꯕꯅ ꯎꯕꯤ ꯐꯪꯒꯅꯤ꯫ ꯑꯗꯨꯒ ꯏꯁꯥꯒꯤ ꯑꯩꯈꯣꯏꯒꯤ ꯄ꯭ꯔꯣꯐꯥꯏꯜ ꯑꯥꯏꯀꯣꯟꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔ ꯃꯇꯨꯡꯗ ꯃꯌꯥꯝ, ꯀꯩꯒꯨꯝꯕ ꯑꯩꯈꯣꯏ ꯒꯨꯒꯜ ꯄꯦꯁꯤꯗꯤ ꯑꯩꯈꯣꯏꯒꯤ ꯑꯣꯇꯣ ꯄꯦ ꯂꯩꯕ ꯇꯥꯔꯒꯗꯤ ꯑꯩꯈꯣꯏꯒꯤ ꯐꯣꯟꯁꯦ, ꯑꯩꯈꯣꯏꯒꯤ ꯕꯦꯡꯁꯤꯗꯒꯤ ꯃꯁꯥꯅ ꯑꯗꯨꯝ, ꯍꯥꯏꯗꯤ ꯊꯥ ꯊꯥꯒꯤ ꯑꯩꯈꯣꯏ ꯄꯩꯁꯥ ꯀꯛꯄ ꯂꯩꯗꯅ ꯃꯌꯥꯝ꯫ ꯑꯩꯈꯣꯏꯅ ꯀꯩꯒꯨꯝꯕ ꯑꯩꯈꯣꯏ ꯑꯉꯥꯡ ꯅꯨꯕꯤꯅꯒ ꯑꯩꯈꯣꯏ ꯁꯤꯔꯤꯌꯦꯜ ꯌꯦꯡꯕꯒꯤ, ꯚꯤꯗꯤꯑꯣ ꯂꯥꯡ ꯌꯦꯡꯕꯒꯤ ꯍꯧꯖꯤꯛꯀꯥꯟꯗꯤ ꯑꯩꯈꯣꯏꯒꯤ ꯄꯦꯃꯦꯟ ꯇꯧꯔꯒ ꯌꯦꯡꯕ ꯂꯩꯗꯅ ꯃꯌꯥꯝ, ꯑꯗꯨ ꯑꯣꯇꯣ ꯄꯦꯗ ꯂꯩꯔꯝꯕ ꯇꯥꯔꯒ ꯑꯗꯨꯒꯤ ꯑꯣꯇꯣ ꯄꯦꯗꯨ ꯀꯔꯝꯍꯥꯏꯅ ꯑꯩꯈꯣꯏꯅ ꯔꯤꯃꯨꯚ ꯇꯧꯒꯅꯤ, ꯑꯩꯈꯣꯏꯒꯤ ꯕꯦꯡꯗꯒꯤ ꯃꯁꯥꯅ ꯊꯥ ꯊꯥꯒꯤ ꯄꯩꯁꯥ ꯀꯛꯇ꯭ꯔꯤꯉꯩꯗꯃꯛꯇ, ꯑꯗꯨ ꯀꯔꯝꯍꯥꯏꯅ ꯆꯦꯛ ꯇꯧꯒꯅꯤ? ꯑꯗꯨꯒꯤꯗꯃꯛꯇ ꯃꯌꯥꯝ, ꯁꯤ ꯃꯐꯝꯁꯤ ꯂꯥꯛꯑ ꯃꯇꯨꯡꯗ ꯁꯤꯗ ꯑꯣꯇꯣ ꯄꯦꯅ ꯌꯥꯎꯔꯤꯁꯤ ꯃꯌꯥꯝ, ꯁꯦ ꯀ꯭ꯂꯤꯛ ꯇꯧꯕꯤꯔꯣꯕ꯫ ꯁꯦ ꯀ꯭ꯂꯤꯛ ꯇꯧꯔ ꯃꯇꯨꯡꯗ ꯂꯥꯏꯚꯁꯤꯗ ꯀꯩꯒꯨꯝꯕ ꯍꯧꯖꯤꯛ ꯍꯧꯖꯤꯛ ꯑꯦꯛꯇꯤꯚ ꯑꯣꯏꯕ ꯇꯥꯔꯒꯗꯤ ꯁꯤꯗ ꯎꯕꯤ ꯐꯪꯒꯅꯤ꯫ ꯑꯗꯣ ꯄꯦꯟꯗꯤꯡꯗ ꯂꯩꯕ ꯇꯥꯔꯒꯗꯤ ꯁꯤꯗ ꯎ ꯐꯪꯒꯅꯤ꯫ ꯑꯗꯨ ꯀꯝꯄ꯭ꯂꯤꯠ ꯑꯣꯏꯈꯤꯕꯁꯤꯡꯅ ꯁꯤꯗ ꯎ ꯐꯪꯒꯅꯤ꯫ ꯑꯣꯇꯣ ꯄꯦꯁꯤꯗ ꯀꯨꯀꯨ FM ꯃꯣꯕꯥꯏꯜꯒꯤ ꯌꯦꯡꯉꯣ, 499 ꯃꯌꯥꯝ, ꯀꯝꯄ꯭ꯂꯤꯠ ꯑꯣꯏꯈ꯭ꯔꯦꯀꯣ ꯃꯌꯥꯝ꯫ ꯑꯗꯨ ꯁꯤ ꯀꯔꯝꯕꯅꯤ ꯑꯩꯈꯣꯏꯅ ꯑꯣꯇꯣ ꯄꯦ ꯁꯤ ꯀꯦꯟꯁꯦꯜ ꯇꯧꯈꯤꯕꯅꯤ, ꯁꯤ ꯀꯦꯟꯁꯦꯜ ꯀꯔꯝꯍꯥꯏꯅ ꯇꯧꯒꯅꯤ? ꯑꯗꯨꯒꯤꯗꯃꯛꯇ ꯏꯆꯤꯟ ꯏꯅꯥꯎ ꯄꯨꯝꯅꯃꯛ ꯀꯩꯒꯨꯝꯕ ꯂꯥꯏꯚꯁꯤ ꯂꯩꯔꯝꯕ ꯇꯥꯔꯒꯗꯤ, ꯐꯣꯔ ꯑꯦꯛꯖꯥꯝꯄꯜ, ꯑꯩ ꯁꯤꯗ ꯆꯪꯉꯒꯦꯀꯣ꯫ ꯁꯤ ꯁꯨꯝꯕ ꯁꯤ ꯀ꯭ꯂꯤꯛ ꯇꯧꯕꯤꯔꯣ꯫ ꯑꯗꯨ ꯁꯤ ꯊ꯭ꯔꯤ ꯗꯣꯠꯁꯦ ꯀ꯭ꯂꯤꯛ ꯇꯧꯕꯤꯌꯣꯕ꯫ ꯑꯗꯨ ꯁꯤꯗꯤ ꯑꯩꯈꯣꯏꯒꯤ ꯑꯣꯞꯁꯟ ꯊꯣꯛꯂꯛꯑꯝꯒꯅꯤ ꯃꯌꯥꯝ, ꯅꯠꯇ꯭ꯔꯒ ꯁꯤ ꯃꯈꯥꯗ ꯑꯗꯨꯝ ꯗꯤꯂꯤꯠ ꯑꯣꯇꯣ ꯄꯦ ꯊꯣꯛꯄꯅꯦ ꯃꯌꯥꯝ꯫ ꯀꯔꯝꯍꯥꯏꯅ ꯗꯤꯂꯤꯠ ꯇꯧꯒꯅꯤ? ꯑꯗꯨꯒ ꯑꯣꯇꯣ ꯄꯦ ꯗꯤꯂꯦꯠꯇꯨ ꯆꯪꯕ ꯃꯇꯝꯗ ꯃꯌꯥꯝ ꯑꯩꯈꯣꯏꯒꯤ ꯑꯦꯀꯥꯎꯟꯒꯤ ꯄꯤꯟꯗꯨ ꯃꯌꯥꯝ, 4 ꯗꯤꯖꯤꯠ ꯑꯣꯏꯒꯦꯔꯥ 6 ꯗꯤꯖꯤꯠ, UPI ꯑꯗꯨ ꯅꯝꯕ ꯃꯊꯧ ꯇꯥꯒꯅꯤ꯫ ꯑꯗꯨ ꯅꯝꯃꯒ ꯑꯗꯨꯝ ꯗꯤꯂꯦꯠ ꯇꯧꯊꯣꯛꯄꯤꯈꯣ ꯃꯌꯥꯝ, ꯃꯇꯨꯡ ꯀꯛꯇꯅꯉꯥꯏꯗꯃꯛꯇ꯫ ꯁꯤ ꯑꯃ ꯂꯩꯔꯦꯀꯣ ꯃꯌꯥꯝ꯫ ꯑꯗꯨꯒ ꯃꯔꯨꯑꯣꯏꯅ ꯑꯩꯈꯣꯏꯒꯤ ꯍꯧꯖꯤꯛꯀꯤ ꯒꯨꯒꯜ ꯄꯦꯒꯤ ꯍꯤꯁꯇ꯭ꯔꯤꯁꯤ ꯀꯔꯝꯍꯥꯏꯅ ꯗꯤꯂꯦꯠ ꯇꯧꯒꯅꯤ? ꯑꯗꯨꯒꯤꯗꯃꯛꯇ ꯍꯜꯂꯒ ꯒꯨꯒꯜ ꯄꯦꯁꯦ ꯑꯣꯄꯟ ꯇꯧꯕꯤꯔꯣ꯫ ꯑꯩꯈꯣꯏꯒꯤ ꯄ꯭ꯔꯣꯐꯥꯏꯜ ꯑꯥꯏꯀꯣꯟꯁꯦ ꯃꯌꯥꯝ ꯀ꯭ꯂꯤꯛ ꯇꯧꯕꯤꯔꯣ꯫ ꯁꯦ ꯀ꯭ꯂꯤꯛ ꯇꯧꯔ ꯃꯇꯨꯡꯗ ꯃꯌꯥꯝꯅꯅꯦ, ꯁꯤꯗ ꯁꯦꯠꯇꯤꯡꯁꯦ ꯀ꯭ꯂꯤꯛ ꯇꯧꯕꯤꯔꯣꯕ꯫ ꯁꯤꯗ ꯁꯦꯠꯇꯤꯡꯁꯦ ꯀ꯭ꯂꯤꯛ ꯇꯧꯕꯤꯔꯣ꯫ ꯑꯗꯨ ꯁꯤꯗ your info ꯂꯩꯔꯦ, ꯅꯣꯇꯤꯐꯤꯀꯦꯁꯟ ꯑꯦꯟ ꯏꯃꯦꯜ ꯂꯩꯔꯦ, ꯑꯗꯨ ꯄ꯭ꯔꯥꯏꯚꯦꯁꯤ ꯁꯦꯀ꯭ꯌꯨꯔꯤꯇꯤ ꯍꯥꯏꯁꯦ ꯃꯌꯥꯝꯅ ꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔ ꯃꯇꯨꯡꯗ ꯃꯥꯏ ꯏꯟꯇꯔꯐꯦꯁꯁꯤ ꯃꯌꯥꯝꯁꯨ ꯎꯕ ꯐꯪꯒꯅꯤꯀꯣ ꯃꯌꯥꯝ꯫ ꯁꯤꯗ ꯗꯥꯇꯥ ꯍꯥꯏꯁꯤ ꯃꯌꯥꯝ ꯑꯍꯥꯟꯕꯒꯤꯁꯤ ꯃꯌꯥꯝ ꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔ ꯃꯇꯨꯡꯗ ꯃꯌꯥꯝ ꯃꯥꯏ ꯏꯟꯇꯔꯐꯦꯁꯁꯦ ꯌꯦꯡꯕꯤꯌꯨ, ꯁꯨꯝꯅ ꯎꯕ ꯐꯪꯒꯅꯤ꯫ ꯁꯤꯗ ꯒꯨꯒꯜ ꯑꯦꯀꯥꯎꯟ ꯍꯥꯏꯅ ꯃꯌꯥꯝ ꯑꯣꯞꯁꯟ ꯑꯃ ꯌꯥꯎꯏ, ꯁꯤ ꯃꯌꯥꯝ ꯁꯦ ꯀ꯭ꯂꯤꯛ ꯇꯧꯕꯤꯔꯣꯕ꯫ ꯍꯧꯖꯤꯛ ꯑꯩꯈꯣꯏꯒꯤ ꯍꯤꯁꯇ꯭ꯔꯤꯗꯨ ꯗꯤꯂꯦꯠ ꯇꯧꯅꯉꯥꯏꯗꯃꯛꯇ ꯃꯁꯥꯅ ꯁꯤ ꯒꯨꯒꯜ ꯅꯠꯇ꯭ꯔꯒ ꯑꯩꯈꯣꯏ ꯀ꯭ꯔꯣꯝꯗ ꯑꯣꯇꯣꯃꯦꯇꯤꯛ ꯃꯁꯥꯅ ꯆꯪꯒꯅꯤ ꯃꯌꯥꯝ꯫ ꯑꯗꯨ ꯁꯤꯗ ꯑꯩꯈꯣꯏꯅ ꯁꯤꯗ ꯗꯥꯏꯔꯦꯛ ꯑꯩꯈꯣꯏꯒꯤ ꯖꯤꯃꯦꯜ ꯑꯦꯀꯥꯎꯟꯁꯦ ꯑꯅꯤ ꯑꯍꯨꯝ ꯁꯨꯕ ꯇꯥꯔꯦ꯫ ꯑꯩꯈꯣꯏꯒꯤ ꯒꯨꯒꯜ ꯄꯦꯁꯤꯗꯤ ꯑꯩꯈꯣꯏꯅ ꯌꯨꯁ ꯇꯧꯔꯤꯕ ꯖꯤꯃꯦꯜ ꯑꯦꯀꯥꯎꯟꯗꯣ ꯑꯗꯨ ꯍꯥꯟꯅ ꯆꯦꯟꯖ ꯇꯧꯕ ꯃꯊꯧ ꯇꯥꯒꯅꯤ, ꯅꯠꯇ꯭ꯔꯒ ꯁꯤꯗ ꯑꯗꯨꯝ ꯆꯦꯟꯖ ꯇꯧꯕꯤꯔꯣ꯫ ꯑꯩꯈꯣꯏ ꯒꯨꯒꯜ ꯄꯦꯁꯤꯗ ꯂꯤꯡ ꯂꯩꯔꯤꯕ ꯖꯤꯃꯦꯜꯗꯨ ꯃꯌꯥꯝ, ꯑꯗꯣ ꯑꯩ ꯁꯤ ꯇꯧꯔꯒꯦ, ꯑꯩꯒꯤ ꯂꯤꯡ ꯂꯩꯅꯕ ꯖꯤꯄꯦꯁꯤ꯫ ꯅꯠꯇ꯭ꯔꯒꯅ ꯃꯌꯥꯝ ꯁꯤꯗ ꯑꯗꯨꯝ ꯁꯨꯃꯥꯏꯅ ꯇꯧꯒꯦ ꯍꯥꯏꯔꯁꯨ ꯌꯥꯔꯦ꯫ ꯍꯧꯖꯤꯛꯀꯤ ꯃꯑꯣꯡꯗꯨꯗ ꯑꯗꯨꯝ ꯃꯁꯥꯅ ꯁꯤ ꯑꯞꯗꯦꯠ ꯇꯧꯔꯛꯑꯅꯤ꯫ ꯑꯗꯨ ꯁꯤꯗꯤ ꯑꯩꯈꯣꯏꯒꯤ ꯐꯣꯟꯁꯤꯒꯤ ꯐꯤꯡꯒꯔ ꯄ꯭ꯔꯤꯟ ꯅꯠꯇ꯭ꯔꯒ ꯑꯩꯈꯣꯏꯒꯤ ꯊꯝꯕꯗꯨ ꯅꯝꯃꯨ ꯍꯥꯏꯔꯛꯀꯅꯤ ꯃꯌꯥꯝ꯫ ꯁꯤ ꯑꯩꯒꯤ ꯏꯁꯀ꯭ꯔꯤꯟ ꯔꯦꯀꯣꯔꯠꯁꯤꯗ ꯎꯔꯝꯗꯧ ꯃꯥꯟꯗ꯭ꯔꯦ꯫ ꯑꯩꯈꯣꯏꯒꯤ ꯐꯣꯟꯒꯤ ꯏꯁꯀ꯭ꯔꯤꯟ ꯂꯣꯛ ꯂꯩꯕꯗꯨ ꯃꯌꯥꯝ ꯁꯨꯃꯥꯏꯅ ꯍꯥꯡꯕꯤꯔꯣ꯫ ꯑꯩ ꯍꯥꯡꯉꯒꯦ ꯃꯌꯥꯝ, ꯑꯗꯨ ꯌꯦꯡꯍꯟꯖꯈꯤꯒꯦ꯫ ꯑꯗꯨ ꯁꯤ ꯑꯩ ꯍꯥꯡꯅꯉꯥꯏ ꯇꯧꯔꯤꯀꯣ ꯃꯌꯥꯝ꯫ ꯁꯤ ꯎꯔꯝꯕ ꯌꯥꯏ, ꯎꯔꯝꯗꯕꯁꯨ ꯌꯥꯏ꯫ ꯑꯗꯨ ꯁꯤ ꯍꯥꯡꯉꯦꯀꯣ ꯃꯌꯥꯝ꯫ ꯑꯗꯨ ꯃꯇꯨꯡꯗ ꯃꯥꯏ ꯏꯟꯇꯔꯐꯦꯁꯇ ꯑꯃꯨꯛ ꯁꯨꯃꯥꯏꯅ ꯎꯕ ꯐꯪꯒꯅꯤ ꯃꯌꯥꯝꯅ꯫ ꯁꯤꯗ ꯌꯦꯡꯕꯤꯌꯨ꯫ ꯁꯤꯗꯤ ꯀꯩꯁꯨ ꯎꯕ ꯐꯪꯗ꯭ꯔꯦ ꯑꯩꯈꯣꯏꯒꯤ ꯊꯥꯅꯕꯒꯤ ꯍꯤꯁꯇ꯭ꯔꯤꯗꯨ ꯃꯌꯥꯝ꯫ ꯑꯗꯨ ꯁꯤꯗ ꯀꯗꯥꯏꯗ ꯌꯦꯡꯒꯅꯤ? ꯑꯩꯈꯣꯏ ꯊꯥꯅꯕ ꯍꯤꯁꯇ꯭ꯔꯤ ꯄꯨꯝꯅꯃꯛꯇꯨ ꯃꯌꯥꯝꯅ ꯁꯤꯒꯤ ꯑꯍꯥꯟꯕꯒꯤꯁꯤ ꯃꯌꯥꯝ, ꯁꯤꯗ ꯑꯩꯅ ꯑꯦꯔꯣ ꯇꯧꯔꯤꯁꯤ ꯃꯌꯥꯝꯅ ꯁꯦ ꯀ꯭ꯂꯤꯛ ꯇꯧꯕꯤꯔꯣꯕ꯫ ꯁꯦ ꯀ꯭ꯂꯤꯛ ꯇꯧꯔ ꯃꯇꯨꯡꯗ ꯃꯥꯏ ꯏꯟꯇꯔꯐꯦꯁꯁꯦ ꯑꯃꯨꯛ ꯌꯦꯡꯕꯤꯌꯨ, ꯁꯨꯃꯥꯏꯅ ꯎꯕ ꯐꯪꯉꯦꯀꯣ ꯃꯌꯥꯝ꯫ ꯑꯗꯨ ꯁꯤꯗ ꯅꯣꯏꯅ ꯎꯕ ꯐꯪꯒꯅꯤ Manage Google Pay Activity, ꯑꯗꯨꯒ Manage Google Pay Transaction and Other Data ꯍꯥꯏꯔꯦꯀꯣ ꯃꯌꯥꯝ꯫ ꯁꯦ ꯀ꯭ꯂꯤꯛ ꯇꯧꯕꯤꯔꯣꯕ꯫ ꯁꯦ ꯀ꯭ꯂꯤꯛ ꯇꯧꯕ ꯃꯇꯝꯗ ꯑꯩꯈꯣꯏꯅ ꯊꯥꯅꯔꯤꯕ ꯄꯨꯝꯅꯃꯛꯇꯣ ꯍꯤꯁꯇ꯭ꯔꯤꯗꯣ ꯇ꯭ꯔꯥꯟꯖꯦꯛꯁꯟꯒꯤ ꯁꯤꯗ ꯎꯕ ꯐꯪꯒꯅꯤ ꯃꯌꯥꯝ꯫ ꯁꯤꯗ ꯎꯕ ꯐꯪꯉꯦꯀꯣ ꯃꯌꯥꯝ꯫ ꯁꯤꯗ ꯌꯦꯡꯉꯨ, 90, ꯑꯗꯨꯒꯤ 90꯫ ꯀꯩꯒꯨꯝꯕ ꯑꯩꯈꯣꯏꯅ ꯁꯤ ꯔꯤꯃꯨꯚ ꯇꯧꯅꯤꯡꯕ ꯇꯥꯔꯒꯗꯤ ꯁꯤꯒꯤ ꯑꯦꯔꯣꯁꯤ ꯃꯌꯥꯝ ꯍꯥꯏꯒꯗꯤ ꯑꯩꯈꯣꯏꯒꯤ ꯄ꯭ꯂꯁꯀꯤ ꯑꯥꯏꯀꯣꯟ ꯍꯥꯏꯒꯗ꯭ꯔꯥ, ꯁꯤ ꯑꯩꯅ ꯑꯦꯔꯣ ꯇꯧꯔꯤꯁꯤ ꯃꯌꯥꯝꯅ ꯁꯦ ꯀ꯭ꯂꯤꯛ ꯇꯧꯕꯤꯔꯣꯕ꯫ ꯁꯦ ꯀ꯭ꯂꯤꯛ ꯇꯧꯔ ꯗꯤꯂꯦꯠ ꯅꯥꯎ ꯍꯥꯏꯅ ꯑꯣꯞꯁꯟ ꯂꯥꯛꯑꯅꯤ, ꯍꯥꯏꯐꯦꯠꯇꯪ ꯉꯥꯏꯕꯤꯌꯨ꯫ ꯑꯗꯨ ꯃꯥꯏ ꯏꯟꯇꯔꯐꯦꯁ ꯑꯃ ꯎꯕ ꯐꯪꯒꯅꯤ꯫ ꯑꯁꯤ ꯒꯣꯠ ꯏꯠ ꯍꯥꯏꯁꯦ ꯀ꯭ꯂꯤꯛ ꯇꯧꯕꯤꯔꯣꯕ꯫ ꯁꯤꯗ ꯀ꯭ꯂꯤꯛ ꯇꯧꯔ ꯃꯇꯨꯡꯗ ꯃꯌꯥꯝ ꯌꯦꯡꯕꯤꯌꯣ, ꯍꯧꯖꯤꯛꯀꯤꯗꯣ ꯔꯤꯃꯨꯚ ꯑꯣꯏꯈ꯭ꯔꯦꯀꯣ ꯃꯌꯥꯝ, ꯍꯤꯁꯇ꯭ꯔꯤꯗꯣ ꯗꯤꯂꯦꯠ ꯇꯧꯈ꯭ꯔꯦꯕ꯫ ꯁꯨꯝꯕꯅ ꯑꯦꯅꯤ ꯅꯈꯣꯏꯅ ꯇꯧꯅꯤꯡꯕ ꯄꯨꯝꯅꯃꯛꯇꯣ ꯑꯃꯨꯛꯇꯗ ꯀꯩꯒꯨꯝꯕ ꯗꯤꯂꯦꯠ ꯇꯧꯅꯤꯡꯕ ꯇꯥꯔꯗꯤ ꯁꯤ ꯗꯤꯂꯦꯠ ꯍꯥꯏꯁꯦ ꯀ꯭ꯂꯤꯛ ꯇꯧꯕꯤꯔꯣ꯫ ꯑꯗꯨꯒ ꯁꯤꯗ ꯂꯥꯁ ꯑꯋꯥꯔꯒꯤ ꯂꯥꯁ ꯗꯦ, ꯑꯣꯜꯋꯦꯁ ꯀꯩꯒꯨꯝꯕ ꯇꯧꯅꯤꯡꯕ ꯇꯥꯔꯒꯅ, ꯃꯇꯝ ꯄꯨꯝꯕꯗꯤ ꯑꯩꯈꯣꯏꯅ ꯇꯧꯅꯤꯡꯕ ꯇꯥꯔꯒꯅ ꯑꯣꯜꯋꯦꯁꯁꯦ ꯀ꯭ꯂꯤꯛ ꯇꯧꯕꯤꯔꯣꯕ꯫ ꯑꯗꯨ ꯁꯤꯗ ꯗꯤꯂꯦꯠ ꯇꯧꯊꯣꯛꯄꯤꯈꯣꯕ꯫ ꯁꯤ ꯑꯃ ꯂꯩꯔꯦꯀꯣ ꯃꯌꯥꯝ꯫ ꯅꯠꯇ꯭ꯔꯒ ꯑꯩꯈꯣꯏ ꯀꯩꯒꯨꯝꯕ ꯁꯤꯡꯒꯜ ꯑꯩꯈꯣꯏꯅ ꯑꯃ ꯑꯅꯤꯈꯛ ꯗꯤꯂꯦꯠ ꯇꯧꯅꯤꯡꯕ ꯇꯥꯔꯒꯅ ꯍꯧꯖꯤꯛꯀꯤ ꯃꯑꯣꯡꯗꯨ ꯁꯤꯗ ꯀ꯭ꯂꯤꯛ ꯇꯧꯕꯤꯔꯣ꯫ ꯁꯤ ꯗꯤꯂꯦꯠ ꯅꯥꯎ ꯂꯥꯛꯑꯅꯤ, ꯑꯗꯨꯒ ꯍꯥꯏꯐꯦꯠꯇꯪ ꯉꯥꯏꯕꯤꯌꯣ꯫ ꯁꯤ ꯂꯥꯛꯑꯦꯀꯣ ꯃꯌꯥꯝ꯫ ꯑꯗꯣ ꯁꯤꯗ ꯒꯣꯠ ꯏꯠ ꯍꯥꯏꯁꯦ ꯀ꯭ꯂꯤꯛ ꯇꯧꯕꯤꯔꯣꯕ꯫ ꯁꯤꯅꯤ ꯃꯌꯥꯝ ꯑꯩꯈꯣꯏꯒꯤ ꯒꯨꯒꯜ ꯄꯦꯒꯤ ꯍꯤꯁꯇ꯭ꯔꯤ, ꯇ꯭ꯔꯥꯟꯖꯦꯛꯁꯟ ꯍꯤꯁꯇ꯭ꯔꯤꯁꯤ ꯀꯔꯝꯍꯥꯏꯅ ꯗꯤꯂꯦꯠ ꯇꯧꯒꯅꯤ ꯍꯥꯏꯕꯗꯣ ꯑꯩ ꯃꯌꯥꯝꯗ ꯇꯥꯛꯆꯈ꯭ꯔꯦ꯫ ꯍꯧꯖꯤꯛꯐꯥꯎ ꯌꯦꯡꯕꯤꯔꯤꯕ ꯏꯆꯤꯟ ꯏꯅꯥꯎ ꯄꯨꯝꯅꯃꯛꯅ ꯍꯧꯖꯤꯛꯐꯥꯎ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟ ꯑꯃ ꯑꯣꯜꯗ ꯊꯝꯕꯤꯌꯨ꯫ ꯌꯥꯔꯤꯕꯃꯈꯩ ꯃꯌꯥꯝꯁꯨ ꯈꯪꯍꯟꯕꯤꯌꯨ, ꯁꯤꯌꯔ ꯇꯧꯕꯤꯌꯨ꯫ ꯑꯗꯣ ꯀꯩꯒꯨꯝꯕ ꯑꯩꯈꯣꯏꯅ ꯁꯣꯔꯠꯀꯠꯇ ꯄꯦꯃꯦꯟ ꯇꯧꯅꯤꯡꯕ ꯇꯥꯔꯒꯗꯤ ꯐꯣꯟꯄꯦ ꯁꯤꯗꯒꯤ ꯃꯌꯥꯝ ꯑꯗꯨ ꯀꯃꯥꯏꯅ ꯇꯧꯒꯅꯤ? ꯑꯗꯨꯒꯤꯗꯃꯛꯇ ꯑꯩ ꯃꯌꯥꯝꯗꯁꯨ ꯍꯥꯏꯖꯈ꯭ꯔꯦ, ꯁꯨꯃꯥꯏꯅ ꯂꯣꯡ ꯄ꯭ꯔꯦꯁ ꯇꯧꯕꯤꯔꯣ꯫ ꯂꯣꯡ ꯄ꯭ꯔꯦꯁ ꯇꯧꯔ ꯃꯇꯨꯡꯗ ꯁꯤꯗ ꯌꯦꯡꯉꯨ, ꯁ꯭ꯀꯦꯟ ꯑꯦꯅꯤ QR ꯀꯣꯗꯀꯤ ꯂꯩꯔꯦ꯫ ꯁꯤꯗ ꯕꯦꯂꯦꯟꯁ ꯆꯦꯛ ꯇꯧꯅꯤꯡꯕ, ꯇ꯭ꯔꯥꯟꯖꯦꯛꯁꯟ ꯍꯤꯁꯇ꯭ꯔꯤ ꯌꯦꯡꯅꯤꯡꯕ, ꯁꯤꯗ ꯄꯨꯝꯅꯃꯛ ꯎꯕ ꯐꯪꯒꯅꯤꯀꯣ ꯃꯌꯥꯝ꯫ ꯁꯤ ꯑꯃ ꯂꯩꯔꯦ꯫ ꯁꯨꯝꯕꯅꯤ ꯑꯩꯈꯣꯏ ꯒꯨꯒꯜ ꯄꯦꯗꯁꯨ ꯌꯥꯕꯅꯤ, ꯑꯇꯩ ꯑꯇꯩ ꯑꯦꯄ꯭ꯂꯤꯀꯦꯁꯟꯗꯁꯨ ꯇ꯭ꯔꯥꯏ ꯇꯧꯕꯤꯌꯨ ꯃꯌꯥꯝ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨꯗꯤ ꯃꯌꯥꯝ ꯉꯁꯤꯒꯤ ꯚꯤꯗꯤꯑꯣꯁꯤ ꯑꯩꯈꯣꯏ ꯁ꯭ꯋꯥꯏꯗ ꯂꯣꯏꯁꯤꯟꯃꯤꯟꯅꯁꯤ꯫ ꯑꯇꯨꯡ ꯑꯃꯨꯛꯀꯤ ꯚꯤꯗꯤꯑꯣ ꯉꯥꯏꯃꯤꯟꯅꯔꯁꯤ꯫ Good bye.